ꯅꯦꯛꯁꯇ ꯑꯃꯨꯛ ꯂꯥꯛꯑꯣ ꯍꯥꯏꯇꯥꯔꯦ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣꯁꯤꯗꯤꯀꯣ, ꯃꯌꯥꯝꯅ ꯃꯤꯁꯣꯗꯒꯤ ꯀꯔꯤꯒꯨꯝꯕ ꯑꯅꯧꯕ ꯄꯣꯠ ꯈꯔ ꯂꯧꯋꯦꯅ ꯍꯥꯏꯕꯗꯣ ꯑꯩꯅ ꯄꯨꯟꯁꯤꯗ ꯑꯃꯐꯥꯎ ꯇ꯭ꯔꯥꯏ ꯇꯧꯖꯗ꯭ꯔꯤꯕꯀꯣ, ꯍꯟꯗꯛꯀꯤꯁꯤꯅ ꯂꯥꯏꯐꯇ ꯑꯍꯥꯟꯕ꯫ ꯑꯗꯣ ꯃꯌꯥꯝꯗ ꯇ꯭ꯔꯥꯏ ꯇꯧꯔꯒ ꯃꯌꯥꯝꯗ ꯎꯠꯆꯔꯛꯀꯦ ꯍꯥꯏꯗꯅ ꯄꯣꯠ ꯆꯩ ꯈꯔ ꯂꯧꯔꯤꯕꯀꯣ꯫ ꯑꯗꯨꯒ ꯅꯣꯏꯅ ꯑꯍꯥꯟꯕꯗ ꯃꯤꯁꯣꯗꯒꯤ ꯑꯣꯔꯗꯔ ꯇꯧꯕꯤꯕ ꯑꯣꯏꯔꯒꯗꯤ ꯑꯩꯒꯤ ꯂꯤꯡꯁꯤꯒ ꯆꯪꯉꯒ ꯇꯧꯕꯤꯌꯨ꯫ ꯑꯍꯥꯟꯕ ꯑꯣꯔꯗꯔꯒꯤꯗꯃꯛꯇ 50 ꯔꯨꯄꯤꯁ ꯑꯣꯔ 15% ꯑꯣꯐ ꯁꯣꯏꯗꯅꯃꯛꯀꯤ ꯐꯪꯒꯅꯤ꯫ ꯑꯗꯨꯅ ꯑꯩꯒꯤ ꯂꯤꯡꯁꯤꯒ ꯆꯪꯉꯒ ꯑꯣꯔꯗꯔ ꯇꯧꯁꯟꯕꯤꯔꯣ꯫ ꯑꯗꯨꯅ ꯑꯍꯥꯟꯕꯗ ꯑꯩꯅ ꯂꯩꯖꯔꯛꯄ ꯄ꯭ꯔꯣꯗꯛꯁꯤꯡꯁꯦ, ꯑꯍꯥꯟꯕꯗ ꯑꯩꯅ ꯍꯧꯖꯤꯛ ꯍꯧꯖꯤꯛ ꯑꯩꯒꯤ ꯃꯁꯝꯗ ꯍꯥꯞꯆꯔꯤꯕ ꯑꯩꯒꯤ ꯁꯥꯏ꯫ ꯑꯗꯣ ꯀꯣ, ꯃꯌꯥꯝꯅ ꯄꯥꯝꯕꯤꯔꯒꯗꯤ ꯑꯩꯒꯤ ꯁꯥꯏꯁꯦ ꯑꯣꯔꯗꯔ ꯇꯧꯕ ꯌꯥꯅꯤ꯫ ꯑꯗꯣ ꯑꯩꯗꯤ ꯂꯥꯏꯐꯇ ꯑꯍꯥꯟꯕꯅꯦꯕꯀꯣ ꯑꯩꯅ ꯍꯥꯞꯆꯔꯤꯁꯦ꯫ ꯑꯗꯨꯗꯨꯅ ꯌꯥꯝꯅꯗꯤ ꯍꯩꯖꯗꯦꯕꯀꯣ꯫ ꯉꯁꯤꯒꯤꯁꯦ ꯑꯗꯨꯝ ꯖꯔ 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 ꯇꯧꯔꯒ ꯍꯥꯞꯆꯤꯟꯈ꯭ꯔꯦ꯫ ꯑꯗꯨꯒ ꯃꯌꯥꯝꯅ ꯄꯥꯝꯕꯤꯕ ꯇꯥꯔꯒꯗꯤ ꯑꯩ ꯃꯥꯒꯤ ꯀꯣꯗꯀ ꯂꯤꯡꯀꯗꯣ ꯑꯩꯒꯤ ꯗꯤꯁꯀ꯭ꯔꯤꯞꯁꯟꯗ ꯍꯥꯞꯆꯔꯝꯃꯒꯦ, ꯑꯗꯨꯒ ꯃꯌꯥꯝ ꯌꯦꯡꯕꯤꯌꯣ꯫ ꯑꯗꯣ ꯑꯩꯅ ꯍꯧꯖꯤꯛ ꯁꯤꯒ ꯍꯥꯞꯄꯤꯁꯤꯅꯤ, ꯃꯁꯝꯁꯦ ꯁꯤꯒ ꯃꯊꯛꯁꯤꯒ ꯀꯤꯂꯤꯞ ꯐꯥꯖꯤꯜꯂꯒ ꯑꯩꯒꯤ ꯑꯁꯦꯡꯕ ꯃꯁꯝꯁꯤꯅ ꯁꯨꯃꯥꯏꯅ ꯊꯥꯗꯔꯀꯥꯟꯗꯀꯣ, ꯈꯔ ꯄꯨꯟꯃꯤꯟꯅꯔꯒ ꯁꯤꯗ ꯀꯤꯂꯤꯞ ꯈꯔ ꯐꯥꯒꯠꯈ꯭ꯔꯦꯕꯀꯣ꯫ ꯑꯩꯒꯤ ꯃꯁꯝꯒꯤ ꯁꯥꯏꯒꯤꯁꯤꯁꯨꯀꯣ, ꯅꯣꯏꯅ ꯁꯥꯏ ꯀꯛꯅꯤꯡꯗꯕ, ꯁꯥꯏꯗꯤ ꯊꯥꯗꯅꯤꯡꯕ, ꯀꯛꯊꯣꯛꯄ ꯂꯣꯏꯔꯒ ꯑꯃꯨꯛꯀ ꯑꯃꯨꯛ ꯀꯛꯅꯤꯡꯗꯕ ꯃꯤꯉꯩ ꯌꯥꯎꯕꯤꯔꯒꯗꯤꯕꯀꯣ, ꯁꯤꯒꯤ ꯁꯥꯏꯁꯦ ꯊꯝꯕꯤꯌꯣꯕꯀꯣ꯫ ꯁꯤꯒꯤ ꯁꯥꯏꯁꯦ ꯊꯝꯕꯤꯔꯒꯗꯤ ꯅꯣꯏ ꯀꯣꯟꯅꯗꯤ ꯌꯥꯝ ꯀꯥꯟꯅꯗꯣꯏꯅꯦꯕ꯫ ꯄꯣꯠꯁꯦ ꯌꯥꯝ ꯐꯩꯌꯦꯕꯀꯣ, ꯍꯥꯏꯗꯤ ꯃꯣꯟ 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 ꯂꯥꯎꯗꯅꯅꯦ, ꯍꯥꯏꯗꯤ ꯄꯨꯔꯥ ꯑꯁꯦꯡꯕ ꯑꯣꯏꯕꯗꯣ, ꯑꯁꯦꯡꯕ ꯑꯗꯨꯃꯥꯏꯅꯅꯦ ꯇꯧꯋꯦꯕꯀꯣ꯫ ꯑꯗꯨꯒ ꯑꯃ ꯀꯣ, ꯑꯩꯒꯤ ꯁꯥꯏꯁꯦ ꯎꯔꯕ ꯀꯥꯟꯗ ꯑꯍꯥꯟꯕꯗ ꯅꯣꯏꯅ ꯑꯁꯦꯡꯕꯅꯦꯅ ꯈꯟꯕꯤꯕ ꯃꯤꯉꯩꯗꯣ ꯀꯣꯃꯦꯟ ꯇꯧꯕꯤꯔꯛꯑꯣ, ꯀꯥꯎꯕꯤꯒꯅꯨ꯫ ꯑꯗꯨꯒ ꯅꯦꯛꯁ ꯚꯤꯗꯤꯑꯣꯗ ꯑꯃꯨꯛ ꯁꯨꯕꯗ ꯑꯩꯅ ꯎꯠꯆꯗꯣꯔꯤꯁꯦ, ꯑꯩꯅ ꯍꯟꯗꯛ ꯂꯧꯔꯤꯁꯦ ꯀꯣꯇꯤ ꯀꯣꯇꯥ ꯄꯣꯠ ꯆꯩ ꯅꯠꯇꯅꯦꯕꯀꯣ꯫ ꯑꯗꯨꯗꯨꯅ ꯃꯌꯥꯝ ꯌꯦꯡꯕꯤꯌꯣ, ꯐꯤꯔꯣꯟꯁꯨ ꯌꯥꯎꯋꯦ꯫ ꯑꯅꯤꯁꯨꯕꯗ ꯑꯩꯅ ꯂꯥꯛꯆꯗꯣꯔꯤꯁꯤꯅ ꯁꯤꯗ ꯂꯩꯔꯦ, ꯕꯦꯜꯠ꯫ ꯁꯤꯒꯤ ꯕꯦꯜꯠꯁꯦ ꯃꯌꯥꯝ ꯑꯝꯇ ꯌꯦꯡꯕꯤꯌꯣ꯫ ꯁꯤꯁꯦ ꯌꯥꯝ ꯁꯥꯊꯤꯅ, ꯍꯥꯏꯗꯤ ꯑꯩꯈꯣꯏꯅ ꯁꯦꯠꯂꯒꯁꯨ, ꯑꯩꯈꯣꯏ ꯃꯩꯇꯩꯒꯤ ꯁꯥꯏꯗꯣ ꯁꯦꯠꯂꯒ ꯃꯈ꯭ꯋꯥꯡꯗ ꯐꯥꯕꯁꯨ ꯌꯥꯔꯦ, ꯅꯠꯇ꯭ꯔꯒꯅ ꯐ꯭ꯂꯣꯛ ꯂꯤꯠꯂꯒ ꯈꯤꯇꯪ ꯂꯨꯖ ꯑꯣꯏꯕꯗꯣ, ꯑꯗꯣ ꯃꯈ꯭ꯋꯥꯡꯗ ꯁꯤꯒꯤ ꯕꯦꯜꯠꯁꯤꯅ ꯌꯥꯎꯈ꯭ꯔꯒꯗꯤ ꯌꯥꯝ ꯁꯥꯊꯤꯅ ꯍꯦꯟꯗꯣꯛ ꯊꯣꯏꯗꯣꯛꯅ ꯐꯖꯕ ꯍꯦꯜꯂꯛꯇꯣꯏꯅꯦꯕꯀꯣ꯫ ꯑꯗꯨꯗꯨꯅ ꯁꯤꯒꯤ ꯕꯦꯜꯠꯁꯦ ꯃꯌꯥꯝ ꯂꯧꯕꯤꯌꯣ꯫ ꯁꯤ ꯌꯥꯝꯅ ꯍꯣꯡꯕꯅꯦ, ꯌꯥꯝ ꯁꯥꯊꯤꯅ ꯍꯣꯡꯉꯦ꯫ ꯑꯩ ꯑꯁꯤꯁꯦ ꯐꯥꯔꯒ ꯃꯥꯒꯤ ꯀꯩꯅꯣꯗꯨꯗꯤ ꯎꯠꯍꯧꯗ꯭ꯔꯦꯕꯀꯣ, ꯑꯩ ꯀꯥꯎꯊꯣꯛꯇꯅ꯫ ꯑꯗꯣ ꯗ꯭ꯔꯦꯁ, ꯂꯣꯡ ꯗ꯭ꯔꯦꯁꯁꯦ ꯁꯦꯠꯄ ꯃꯇꯝꯗꯁꯨ, ꯍꯥꯏꯗꯤ ꯃꯕꯨꯛꯇ ꯈꯤꯇꯪ ꯂꯨꯖ ꯑꯣꯏꯕꯤꯕ ꯇꯥꯔꯒꯗꯤ ꯑꯁꯤꯁꯦ ꯐꯥꯕꯤꯔꯣ꯫ ꯑꯗꯨ ꯑꯣꯏꯇꯥꯔꯗꯤ ꯅꯣꯏꯗ ꯌꯥꯝ ꯀꯝꯐꯣꯔꯇꯦꯕꯜ ꯑꯣꯏꯗꯣꯏꯅꯤ, ꯐꯁꯨ ꯐꯖꯗꯣꯏꯅꯤ, ꯃꯥꯏ ꯂꯨꯛꯇꯣ ꯆꯦꯟꯖ ꯑꯣꯏꯗꯣꯏꯅꯦꯕꯀꯣ, ꯍꯥꯏꯗꯤ ꯑꯅꯧꯕ ꯑꯗꯨꯃꯥꯏꯅꯅꯦ꯫ ꯑꯗꯣ ꯁꯤꯒꯩꯁꯤꯒ ꯃꯥꯒꯤ ꯀꯩꯅꯣ ꯆꯦꯟꯁꯤꯁꯨ ꯌꯥꯝ ꯐꯩ꯫ ꯑꯗꯨꯒ ꯌꯥꯝ ꯐꯕ ꯑꯃꯅ ꯁꯤꯒ ꯃꯣꯇꯤ ꯑꯃꯁꯨ ꯁꯨꯃꯥꯏꯅ ꯇꯧꯅ ꯂꯩꯒ ꯁꯥꯠꯂꯒ ꯄꯤꯔꯛꯏꯕꯀꯣ꯫ ꯌꯥꯝ ꯁꯥꯊꯤꯅ ꯐꯖꯈ꯭ꯔꯦ꯫ ꯑꯗꯣ ꯑꯩꯒꯤ ꯑꯣꯏꯅꯗꯤ ꯁꯤꯁꯦ ꯌꯥꯝ ꯁꯥꯊꯤꯅ ꯄꯥꯝꯃꯦꯕꯀꯣ꯫ ꯑꯗꯣ ꯑꯩꯒꯤ ꯚꯤꯗꯤꯑꯣꯁꯤꯒ ꯅꯨꯄꯤ ꯃꯆꯥ ꯈꯔ ꯅꯣꯏ ꯌꯦꯡꯕꯤꯕ ꯇꯥꯔꯒꯗꯤ ꯁꯤ ꯄꯣꯠ ꯆꯩꯉꯩꯁꯦ ꯅꯣꯏꯒꯤꯗꯤ ꯌꯥꯝ ꯀꯥꯟꯅꯗꯣꯏꯅꯦꯕꯀꯣ꯫ ꯑꯗꯨꯅ ꯅꯣꯏ ꯑꯣꯔꯗꯔ ꯇꯧꯁꯟꯕꯤꯌꯣ꯫ ꯑꯗꯨꯅꯤ ꯃꯌꯥꯝ꯫ ꯑꯗꯣ ꯅꯦꯛꯁꯇ ꯑꯃꯨꯛ ꯂꯥꯁꯇ ꯑꯩꯅ ꯎꯠꯆꯗꯣꯔꯤꯁꯤꯅ ꯑꯩꯅ ꯍꯧꯖꯤꯛ ꯍꯧꯖꯤꯛ ꯐꯥꯔꯤꯕ ꯀꯤꯂꯤꯞ꯫ ꯑꯩꯅ ꯍꯧꯖꯤꯛ ꯍꯧꯖꯤꯛ ꯐꯥꯔꯤꯕ ꯀꯤꯂꯤꯞꯁꯦ ꯃꯌꯥꯝ ꯁꯤꯗ ꯌꯦꯡꯕꯤꯌꯣ꯫ ꯁꯤꯒꯤ ꯀꯤꯂꯤꯞꯁꯤꯅꯤ꯫ ꯑꯁꯤꯁꯦ ꯑꯩꯅ ꯄꯨꯟꯅ ꯂꯧꯕꯗꯀꯣ, ꯁꯤ ꯌꯦꯡꯉꯣ, ꯁꯨꯃꯥꯏꯅ ꯂꯥꯛꯏꯕꯀꯣ꯫ ꯃꯥꯏ ꯄꯦꯀꯦꯖꯤꯡꯁꯦ ꯁꯨꯃꯥꯏꯅ ꯁꯤꯒꯤ ꯔꯥꯎꯟꯗ ꯇꯧꯔꯒ, ꯑꯗꯨꯒ ꯁꯨꯃꯥꯏꯅ ꯂꯥꯛꯄꯅꯦ꯫ ꯑꯗꯣ ꯑꯩ ꯁꯤꯁꯦ ꯍꯥꯡꯗꯣꯔꯛꯀꯦꯕꯀꯣ꯫ ꯑꯩꯅ ꯐꯥꯕꯗꯤ ꯍꯧꯖꯤꯛ ꯑꯃꯈꯛꯇꯅꯦꯕꯀꯣ, ꯑꯗꯨꯒ ꯁꯤꯗ ꯗꯤꯖꯥꯏꯟ ꯗꯤꯖꯥꯏꯟꯒꯤ ꯂꯥꯛꯏꯕꯀꯣ꯫ ꯁꯤꯗ ꯌꯦꯡꯉꯣ꯫ ꯃꯥꯏ ꯗꯤꯖꯥꯏꯟꯁꯦ ꯐꯖꯗ꯭ꯔꯥ ꯃꯌꯥꯝ? ꯁꯤꯗꯩꯅꯦꯕꯀꯣ ꯑꯩꯅ ꯂꯧꯊꯣꯛꯏꯁꯦ꯫ ꯑꯗꯣ ꯁꯤꯁꯦ ꯑꯩꯈꯣꯏꯅ ꯍꯥꯏꯗꯤ ꯂꯩꯁꯥꯕꯤ ꯅꯨꯄꯤ ꯃꯆꯥꯅ ꯃꯁꯝꯗ ꯁ꯭ꯇꯥꯏꯜ ꯇꯧꯕꯒꯤꯅꯤ, ꯌꯥꯝ ꯆꯥꯟꯅꯗꯣꯏꯅꯤ꯫ ꯑꯗꯨꯅ ꯑꯩꯁꯨ ꯉꯁꯤ ꯅꯨꯄꯤ ꯃꯆꯥ ꯁꯥꯏꯖꯧꯗ꯭ꯔꯥ? ꯑꯗꯣ ꯃꯌꯥꯝꯅ ꯅꯨꯄꯤ ꯃꯆꯥꯗꯣ ꯌꯥꯝ ꯄꯛꯇꯦ, ꯌꯥꯝ ꯃꯥꯟꯗꯦ ꯍꯥꯏꯔꯒꯁꯨꯀꯣ, ꯀꯣꯃꯦꯟ ꯇꯧꯕꯤꯔꯛꯑꯣ꯫ ꯌꯥꯝ ꯊꯤ ꯊꯤꯕꯗꯤ ꯉꯥꯡꯒꯨꯝꯁꯦ, ꯐꯖꯕꯧ ꯍꯥꯏꯗ꯫ ꯍꯥꯏꯗꯤ, "ꯏꯆꯦ, ꯅꯪꯗꯤ ꯁꯨꯃꯥꯏꯅ ꯇꯧꯔꯒ ꯐꯖꯗꯦ, ꯑꯗꯣ ꯁꯨꯃꯥꯏꯅ ꯇꯧꯕꯤꯅꯨ ꯈꯣꯠꯄꯤꯅꯨ" ꯍꯥꯏꯅ ꯅꯨꯡꯁꯤꯅ ꯍꯥꯏꯔꯛꯑꯣꯕꯀꯣ꯫ "ꯅꯪꯒꯤꯗꯤ ꯄꯛꯇꯦ, ꯌꯥꯝ ꯊꯤ, ꯌꯥꯝ ꯇꯨꯀꯠꯆꯩ, ꯌꯥꯝ ꯇꯜꯂꯦ", ꯑꯗꯨꯒꯨꯝꯕ ꯀꯣꯃꯦꯟꯗꯨꯗꯤ ꯇꯧꯕꯤꯔꯛꯀꯅꯨꯕꯀꯣ꯫ ꯊꯃꯣꯏꯒꯁꯦ ꯑꯦꯛꯗꯝ ꯌꯥꯝ ꯁꯥꯊꯤꯅ ꯁꯣꯛꯑꯦꯕꯀꯣ꯫ ꯃꯌꯥꯝꯒꯤꯗꯃꯛꯇ ꯁꯤꯁꯦ ꯂꯩꯖꯔꯒ ꯎꯠꯆꯕꯅꯤ, ꯑꯗꯨꯅ ꯑꯩꯒꯤ ꯑꯋꯥꯃꯟꯁꯦ ꯈꯪꯕꯤꯗꯨꯅ ꯃꯌꯥꯝ ꯂꯥꯏꯛ ꯃꯆꯥ ꯑꯃꯇꯪꯗꯤ ꯇꯧꯕꯤꯔꯛꯑꯣꯀꯣ꯫ ꯑꯗꯨꯒ ꯑꯩꯒꯤ ꯁꯝꯁꯦ ꯑꯉꯥꯎꯕꯤ ꯃꯥꯜꯂꯤꯀꯗꯤ ꯍꯥꯏꯔꯛꯀꯅꯨꯀꯣ꯫ ꯅꯦꯛꯁꯇ ꯑꯃꯨꯛ ꯂꯥꯛꯑꯒꯦ꯫ ꯑꯗꯨꯒ ꯑꯩꯅ ꯁꯤꯗ ꯂꯧꯔꯤꯕꯁꯤꯅ ꯑꯩꯒꯤ ꯕꯦꯒꯀꯣ꯫ ꯏꯃꯥ, ꯃꯃꯥꯡꯁꯤꯒ ꯂꯩꯔꯦ꯫ ꯁꯤꯗ ꯂꯩꯔꯦ ꯑꯩꯒꯤ ꯕꯦꯒ꯫ ꯑꯩꯒꯤ ꯂꯥꯏꯐꯇ ꯕꯦꯒ ꯑꯆꯧꯕꯁꯦ ꯑꯃꯨꯛ ꯄꯥꯏꯖꯗ꯭ꯔꯤꯕꯀꯣ꯫ ꯑꯗꯣ ꯍꯟꯗꯛꯀꯤꯁꯤꯅ ꯑꯍꯥꯟꯕꯅꯤ ꯑꯩꯅ ꯂꯧꯖꯕꯁꯦ꯫ ꯍꯥꯏꯗꯤ ꯕꯦꯒ ꯑꯆꯧꯕꯁꯦ ꯍꯧꯖꯤꯛꯇꯤ ꯃꯄꯥꯟꯗ ꯆꯠꯊꯣꯛ ꯈꯣꯠꯇꯣꯛꯄ ꯇꯧꯕ ꯃꯇꯝꯗ ꯁ꯭ꯇꯥꯏꯜꯒꯤꯅꯤ ꯍꯥꯏꯅ ꯄꯥꯏꯕ ꯕꯦꯒꯇꯨꯗꯤ ꯄꯣꯠ ꯆꯩ ꯀꯩꯁꯨꯝ ꯆꯟꯗꯦꯕꯀꯣ, ꯃꯣꯕꯥꯏꯜ ꯅꯠꯇꯅ ꯀꯩꯁꯨꯝ ꯆꯟꯗꯦ꯫ ꯁꯤ ꯑꯣꯏꯕ ꯇꯥꯔꯒꯗꯤ ꯏꯁꯤꯡ ꯕꯣꯇꯜ ꯑꯃ, ꯑꯗꯨꯗꯒꯤ ꯑꯝꯕ꯭ꯔꯦꯂꯥ ꯑꯃ, ꯅꯨꯡꯁꯥ ꯁꯥꯕꯅꯤꯅꯀꯣ, ꯑꯝꯕ꯭ꯔꯦꯂꯥ ꯑꯃ, ꯑꯗꯨꯗꯒꯤ ꯅꯪꯒꯤ ꯖꯍꯥ ꯃꯊꯧ ꯇꯥꯕ ꯄꯣꯠ ꯆꯩ, ꯃꯦꯀꯞ, ꯂꯤꯞꯁꯇꯤꯛ ꯀꯔꯤ ꯀꯔꯥ ꯂꯣꯏꯅꯃꯛ ꯁꯤꯗꯩꯁꯤꯗ ꯆꯜꯂꯅꯤꯕꯀꯣ꯫ ꯑꯗꯩ ꯂꯨꯝꯁꯨ ꯂꯨꯝꯃꯣꯏꯗꯕ, ꯌꯥꯝ ꯁ꯭ꯇꯥꯏꯂꯤꯁꯁꯨ ꯑꯣꯏꯕ, ꯌꯥꯝ ꯐꯩ꯫ ꯃꯥꯒꯤ ꯄ꯭ꯔꯥꯏꯁꯀ ꯃꯥꯒꯤ ꯀꯣꯗꯀꯗꯣ ꯑꯩ ꯃꯈꯥꯗ ꯃꯦꯟꯁꯟ ꯇꯧꯖꯔꯝꯒꯦ꯫ ꯑꯗꯨꯒ ꯑꯩ ꯁꯤꯗ ꯁ꯭ꯀ꯭ꯔꯤꯟꯗꯁꯨ ꯊꯣꯛꯍꯜꯂꯝꯒꯦ꯫ ꯑꯗꯣ ꯃꯌꯥꯝꯅ ꯄꯥꯝꯕꯤꯕ ꯇꯥꯔꯒꯗꯤ ꯑꯗꯨꯁꯨ ꯆꯪꯉꯒ ꯂꯧꯕꯤꯌꯨꯕꯀꯣ꯫ ꯀꯩ ꯍꯥꯏꯅꯤ, ꯑꯩꯗꯤ ꯌꯥꯝ ꯄꯥꯝꯖꯩꯌꯦꯕꯀꯣ꯫ ꯍꯥꯏꯗꯤ ꯁꯨꯃꯥꯏꯅ ꯁꯤꯝꯄꯜ ꯑꯣꯏꯔꯒ ꯁꯤꯗ ꯐꯨꯠ ꯐꯨꯠ ꯇꯧꯔ ꯗꯤꯖꯥꯏꯟ ꯌꯥꯝ ꯌꯥꯎꯗꯕꯁꯦ ꯑꯩꯗꯤ ꯌꯥꯝ ꯄꯥꯝꯖꯩꯌꯦꯕꯀꯣ꯫ ꯑꯩꯒꯤ ꯕꯦꯒꯀꯤ ꯃꯅꯨꯡꯗ ꯕꯦꯒ ꯃꯆꯥ ꯑꯃꯒꯁꯨ ꯄꯤꯔꯛꯏ꯫ ꯑꯗꯨꯒꯤ ꯕꯦꯒ ꯃꯆꯥꯗꯨꯁꯨ ꯑꯩ ꯎꯠꯆꯔꯛꯀꯦ ꯃꯌꯥꯝ꯫ ꯌꯥꯝ ꯀꯥꯟꯅꯕꯅꯦ, ꯀꯥꯟꯅꯕꯒꯤ ꯃꯊꯛꯇ ꯀꯥꯟꯅꯕꯅꯦꯕꯀꯣ꯫ ꯁꯤꯗ ꯂꯩꯔꯦ꯫ ꯁꯤꯒꯤ ꯕꯦꯒ ꯃꯆꯥꯗꯨꯅ ꯁꯤꯗ ꯂꯩꯔꯦꯕꯀꯣ꯫ ꯌꯥꯝ ꯅꯨꯡꯁꯤꯗ꯭ꯔꯦ ꯌꯦꯡꯉꯣ꯫ ꯁꯤꯁꯦ ꯑꯟꯗꯔ 500ꯀꯤ ꯃꯅꯨꯡꯗ ꯂꯧꯕꯅꯦ꯫ ꯃꯥꯒꯤ ꯕꯦꯒꯀꯤ ꯐꯤꯁꯤꯁꯨ, ꯃꯥꯒꯤ ꯄꯣꯠꯁꯦ, ꯃꯥꯒꯤ ꯂꯦꯗꯔꯁꯦ ꯌꯥꯝ ꯐꯩꯌꯦꯕꯀꯣ꯫ ꯍꯥꯏꯗꯤ ꯂꯩꯅꯀꯣ, ꯑꯩꯈꯣꯏꯅ ꯃꯥꯔꯀꯦꯠꯇꯒꯤ ꯂꯧꯔꯨꯕ ꯃꯇꯝꯗ ꯁꯤ 1000ꯒꯤ ꯃꯈꯥ ꯀꯩꯁꯨꯝ ꯇꯥꯔꯣꯏꯕ꯫ ꯑꯩ ꯒꯦꯔꯦꯟꯇꯤꯒ ꯂꯣꯏꯅꯅ ꯍꯥꯏꯕꯤꯒꯦ, ꯁꯤꯁꯦ 1000ꯒꯤ ꯃꯈꯥꯗ ꯅꯣꯏ ꯐꯪꯉꯣꯏ꯫ ꯃꯥꯒꯤ ꯄ꯭ꯔꯣꯗꯛꯁꯦ ꯌꯥꯝ ꯁꯥꯊꯤꯅ ꯐꯩꯌꯦꯕꯀꯣ꯫ ꯑꯗꯨꯅ ꯃꯌꯥꯝ ꯁꯤꯁꯦ ꯂꯧꯕꯤꯌꯣ꯫ ꯑꯩ ꯍꯧꯖꯤꯛꯇꯩ ꯄꯣꯠ ꯆꯩꯒ ꯍꯥꯞꯆꯤꯟꯅ ꯊꯝꯃꯤꯁꯦ ꯎꯗ꯭ꯔꯥ? ꯑꯩꯒꯤ ꯆꯦ ꯆꯥꯡꯅꯤꯁꯤꯒ ꯍꯥꯞꯄꯤꯁꯦ꯫ ꯑꯗꯣ ꯑꯗꯨꯅꯤ꯫ ꯑꯗꯨꯒ ꯁꯤꯗ ꯕꯦꯒꯁꯦ ꯑꯃ ꯂꯩꯔꯦ꯫ ꯑꯗꯨꯒ ꯑꯩꯒꯤ ꯀꯣꯇꯤ ꯀꯣꯇꯥ ꯑꯃꯒ ꯋꯥꯠꯂꯤꯕꯀꯣ꯫ ꯑꯩꯒꯤ ꯁꯦ ꯌꯦꯡꯉꯨ ꯃꯌꯥꯝ꯫ ꯍꯧꯖꯤꯛ ꯍꯧꯖꯤꯛꯇꯤ ꯀꯣꯔꯣꯅꯥ ꯃꯇꯝꯅꯤ, ꯑꯗꯨꯒ ꯀꯣꯔꯣꯅꯥ ꯅꯠꯇ꯭ꯔꯒꯁꯨ ꯑꯩꯈꯣꯏꯅ ꯃꯄꯥꯟꯗ ꯊꯣꯛꯄꯗ ꯃꯥꯛꯁꯦ ꯁ꯭ꯇꯥꯏꯜꯒꯤ ꯑꯣꯏꯅ ꯑꯣꯏꯅꯔꯦ, ꯀꯣꯔꯣꯅꯥ ꯂꯣꯏꯈ꯭ꯔꯒꯁꯨꯀꯣ꯫ ꯀꯣꯔꯣꯅꯥꯁꯦ ꯂꯣꯏꯔꯕ ꯂꯣꯏꯗ꯭ꯔꯤꯕ ꯑꯩ ꯈꯪꯗꯦ꯫ ꯑꯩꯈꯣꯏ ꯁ꯭ꯋꯥꯏꯗꯗꯤ ꯃꯥꯛꯁꯦ ꯎꯞꯅꯗ꯭ꯔꯦꯕꯀꯣ꯫ ꯍꯥꯏꯗꯤ ꯇꯥꯎꯟ ꯃꯅꯨꯡꯗꯗꯤ ꯎꯞꯅꯕꯁꯨ ꯌꯥꯎꯋꯦ, ꯎꯞꯅꯗꯕꯁꯨ ꯌꯥꯎꯋꯦ, ꯃꯤ ꯃꯤꯒꯤ ꯀꯩꯅꯣꯗ ꯂꯩꯔꯦꯕꯀꯣ꯫ ꯃꯥꯛꯁꯇꯣ ꯉꯥꯏꯍꯥꯛꯇ ꯂꯧꯊꯣꯛ ꯂꯧꯁꯤꯟ ꯇꯧꯕꯒꯤꯗꯣ ꯇꯧꯗꯅꯕꯒꯤꯗꯃꯛꯇꯀꯣ, ꯁꯤꯒꯤ ꯃꯥꯛꯁꯀꯤ ꯆꯦꯟꯁꯦ ꯑꯩꯅ ꯂꯧꯕꯅꯦ꯫ ꯁꯤ ꯑꯍꯨꯝꯈꯛꯁꯦ ꯑꯩꯅ ꯂꯧꯕꯅꯦ꯫ ꯁꯤꯁꯦ ꯌꯦꯡꯉꯨ, ꯁꯨꯃꯥꯏꯅ ꯇꯧꯔꯀꯥꯟꯗ ꯁꯨꯃꯥꯏꯅ ꯍꯥꯞꯄꯒ ꯎꯞꯇꯣꯏꯅꯦꯕꯀꯣ꯫ ꯑꯁꯤꯒ ꯑꯃ ꯂꯩꯔꯦꯗꯅ, ꯑꯗꯨꯒ ꯁꯤꯗ ꯑꯃ ꯂꯩꯔꯦꯗꯅ꯫ ꯁꯦ ꯃꯆꯨ ꯑꯍꯨꯝꯁꯦ ꯑꯩꯅ ꯂꯧꯕꯅꯦ꯫ ꯁꯤꯃꯒ ꯁꯤꯃꯒ꯫ ꯍꯥꯏꯗꯤ ꯑꯩꯒꯤ ꯑꯣꯏꯔꯒꯗꯤ ꯁꯤꯁꯦ ꯀꯥꯟꯅꯩꯔꯥ ꯀꯥꯟꯅꯗ꯭ꯔꯤꯔꯥ ꯈꯪꯗ꯭ꯔꯦ꯫ ꯑꯗꯣ ꯅꯣꯏ ꯀꯣꯃꯦꯟ ꯇꯧꯔꯛꯑꯣꯕꯀꯣ, ꯁꯤ ꯄꯣꯠꯁꯦ ꯑꯩꯉꯣꯟꯗ ꯀꯥꯟꯅꯒꯗ꯭ꯔꯥ ꯀꯥꯟꯅꯔꯣꯏꯗ꯭ꯔꯥ ꯍꯥꯏꯅ꯫ ꯑꯩ ꯎꯞꯄꯕꯨꯗꯤ ꯎꯞꯇ꯭ꯔꯤꯕꯀꯣ, ꯑꯃꯨꯛ ꯃꯌꯥꯝꯅ ꯇꯧꯅꯕꯗꯨꯒ ꯑꯗꯨꯝ ꯄꯥꯝꯖꯗꯅ ꯑꯩꯅ ꯑꯣꯔꯗꯔ ꯇꯧꯖꯔꯨꯕꯅꯦꯕꯀꯣ꯫ ꯐꯖꯒꯗ꯭ꯔꯥ ꯐꯖꯔꯣꯏꯗ꯭ꯔꯥ ꯈꯪꯗꯦ꯫ ꯑꯗꯣ ꯌꯦꯡꯉꯁꯤꯕꯀꯣ, ꯅꯣꯏ ꯀꯣꯃꯦꯟ ꯇꯧꯔꯒ ꯍꯥꯏꯔꯛꯀꯗꯕꯅꯤ ꯐꯖꯩ ꯐꯖꯗꯦ ꯍꯥꯏꯅ꯫ ꯁꯤ ꯀꯣꯇꯤ ꯀꯣꯇꯥꯁꯦ ꯁ꯭ꯋꯥꯏꯗ ꯂꯣꯏꯖꯔꯦ꯫ ꯑꯗꯨꯒ ꯃꯊꯪꯗ ꯑꯃꯨꯛ ꯂꯥꯛꯑꯒꯦ꯫ ꯃꯊꯪꯗ ꯑꯩꯅ ꯎꯠꯆꯗꯣꯔꯤꯁꯤꯅ ꯑꯩꯅ ꯍꯧꯖꯤꯛ ꯍꯧꯖꯤꯛ ꯂꯤꯠꯂꯤꯕ ꯑꯩꯒꯤ ꯇꯣꯞꯁꯦ ꯑꯩ ꯑꯌꯨꯛ ꯅꯨꯡꯗꯥꯡ ꯂꯩꯕꯗ ꯂꯤꯠꯅꯕꯒꯤꯗꯃꯛꯇ ꯂꯧꯕꯅꯦꯕꯀꯣ꯫ ꯍꯥꯏꯗꯤ ꯁꯤꯁꯦ ꯑꯩ ꯁꯥꯏꯖ ꯑꯆꯧꯕꯗ ꯂꯧꯕꯅꯦꯕꯀꯣ꯫ ꯑꯩꯉꯣꯟꯗꯒꯤ ꯌꯥꯝ ꯆꯥꯎꯔꯝꯒꯅꯤ ꯁꯤꯁꯦ꯫ ꯁꯥꯏꯖ ꯑꯆꯧꯕꯗ ꯂꯧꯕꯒꯤ ꯃꯔꯝꯗꯤꯀꯣ, ꯑꯩꯁꯦ ꯂꯥꯡꯕꯅꯤꯅ ꯐꯨꯡꯒꯠ ꯈꯣꯀꯠꯄꯁꯦ ꯅꯨꯡꯉꯥꯏꯇꯦꯕꯀꯣ꯫ ꯑꯗꯨꯗꯨꯅ ꯑꯩꯁꯦ ꯉꯁꯥꯏꯒꯤ ꯁꯤꯅ ꯕꯣꯗ꯭ꯔꯣꯛ ꯕꯣꯗ꯭ꯔꯣꯛ ꯂꯥꯎꯅ ꯂꯤꯠꯄꯁꯤꯅ ꯑꯩꯉꯣꯟꯗ ꯌꯥꯝ ꯅꯨꯡꯉꯥꯏꯖꯕꯗꯣ, ꯑꯗꯨꯗꯨꯒꯤꯗꯃꯛꯇ ꯑꯩꯅ ꯂꯧꯕꯅꯦ꯫ ꯑꯗꯣ ꯃꯥꯒꯤ ꯄꯥꯝꯕꯣꯝ ꯇꯥꯕ, ꯃꯥꯒꯤ ꯍꯧꯖꯤꯛ ꯍꯧꯖꯤꯛ ꯌꯥꯝ ꯆꯠꯅꯔꯤꯕ ꯃꯑꯣꯡꯅꯤ꯫ ꯃꯉꯛꯁꯝ ꯇꯥꯕꯁꯤꯁꯨ ꯑꯗꯨ ꯌꯥꯝ ꯐꯖꯕꯅꯤ꯫ ꯑꯗꯣ ꯃꯌꯥꯝ ꯌꯦꯡꯕꯤꯌꯣ꯫ ꯑꯁꯤꯒꯗꯤ ꯑꯩ ꯁꯥꯏ ꯍꯥꯞꯇ꯭ꯔꯤꯉꯩꯗ ꯚꯤꯗꯤꯑꯣꯁꯦ ꯅꯝꯈꯤꯕꯅꯦ꯫ ꯑꯗꯣ ꯈꯦꯠꯅꯕꯁꯦ ꯀꯔꯝꯕꯅ ꯐꯖꯩ ꯐꯖꯗꯦ ꯑꯗꯣ ꯀꯣꯃꯦꯟꯇ ꯍꯥꯏꯕꯤꯔꯛꯑꯣꯕꯀꯣ꯫ ꯑꯁꯤꯒ ꯂꯩꯔꯦ꯫ ꯑꯗꯨꯒ ꯌꯥꯝꯅꯁꯨ ꯆꯣꯟꯗꯕ, ꯌꯥꯝꯅꯁꯨ ꯀꯧꯗꯕ, ꯌꯨꯝ ꯃꯅꯨꯡꯗ ꯁꯦꯠꯂꯒꯗꯤ ꯑꯗꯨꯝ ꯌꯥꯕ, ꯀꯅꯥꯒꯨꯝꯕꯅ ꯃꯄꯥꯟꯗ ꯊꯣꯛꯑꯒꯁꯨ ꯁꯦꯠꯅꯤꯡꯕ ꯇꯥꯔꯒꯁꯨ ꯑꯗꯨꯝ ꯁꯦꯠꯄ ꯌꯥꯕ, ꯃꯅꯨꯡꯗ ꯂꯦꯒꯤꯡꯁꯀꯨꯝꯕ, ꯃꯅꯨꯡꯗ ꯖꯍꯥ ꯅꯣꯏꯅ ꯄꯥꯝꯖꯕ ꯃꯅꯨꯡꯗ ꯁꯦꯠꯂꯒꯁꯨ ꯁꯦꯠꯄ ꯌꯥꯕ, ꯖꯍꯣ ꯃꯑꯣꯡꯗ ꯁ꯭ꯇꯥꯏꯜ ꯖꯍꯥ ꯃꯑꯣꯡꯗ ꯇꯧꯔꯒ ꯁꯦꯠꯄ ꯌꯥꯕ ꯑꯗꯨꯒꯨꯝꯕ ꯐꯤꯅꯤ꯫ ꯐꯤꯁꯤꯁꯨ ꯑꯩꯈꯣꯏ ꯑꯣꯂꯥꯡꯕꯤ ꯐꯤꯗꯣ ꯅꯠꯇꯦꯕꯀꯣ꯫ ꯑꯩꯈꯣꯏꯒꯤ ꯑꯣꯂꯥꯡ ꯊꯥ ꯃꯇꯝꯗ ꯂꯤꯠꯄꯗ ꯌꯥꯝ ꯅꯨꯡꯉꯥꯏꯒꯗꯕ ꯐꯤꯗꯨꯅꯤ꯫ ꯑꯗꯨꯒ ꯑꯁꯤꯁꯦ ꯂꯧꯔꯕ ꯃꯇꯨꯡꯗꯀꯣ, ꯑꯩꯅ ꯄꯥꯝꯃꯟꯈꯤꯗꯅ ꯑꯃꯈꯛꯀ ꯑꯣꯔꯗꯔ ꯇꯧꯋꯦ꯫ ꯑꯗꯣ ꯁꯤꯒꯤꯁꯤꯁꯨ ꯌꯦꯡꯉꯣ꯫ ꯁꯤꯁꯦ ꯃꯥꯏ ꯃꯆꯨ ꯃꯆꯨꯗ ꯂꯩꯕꯅꯦ꯫ ꯑꯗꯣ ꯕ꯭ꯂꯦꯛꯇꯣ ꯃꯤꯅ ꯌꯥꯝ ꯂꯧꯅꯩꯌꯦꯕꯀꯣ꯫ ꯑꯗꯣ ꯕ꯭ꯂꯦꯛꯁꯦ ꯑꯩꯉꯣꯟꯗ ꯌꯥꯝ ꯂꯩꯔꯦꯕꯀꯣ꯫ ꯑꯗꯣ ꯑꯗꯨꯒꯤꯗꯃꯛꯇ ꯑꯩꯅ ꯁꯤꯒꯤ, ꯍꯥꯏꯗꯤ ꯁꯤꯒꯤ ꯀꯂꯔꯁꯦ ꯂꯧꯕꯅꯦ꯫ ꯁꯤꯒꯤ ꯀꯂꯔꯁꯦ ꯌꯥꯝꯅꯗꯤ ꯐꯖꯩ, ꯃꯤ ꯌꯥꯝ ꯉꯧꯊꯣꯛꯏ ꯁꯦꯠꯂꯀꯥꯟꯗ ꯃꯤ ꯌꯥꯝ ꯉꯧꯊꯣꯛꯑꯦ꯫ ꯑꯗꯨꯒ ꯁꯤꯁꯨ ꯁꯥꯏꯖꯁꯦ ꯑꯆꯧꯕ ꯂꯧꯕꯅꯦꯅ, ꯀꯩꯅꯣ ꯍꯥꯏꯗ ꯑꯩꯁꯦ ꯑꯌꯨꯛ ꯅꯨꯡꯗꯥꯡ ꯂꯩꯕꯗ ꯕ꯭ꯔꯣꯛ ꯕ꯭ꯔꯣꯛ ꯂꯥꯎꯅ ꯂꯤꯠꯀꯦ ꯍꯥꯏꯅꯀꯣ꯫ ꯑꯗꯣ ꯌꯥꯝ ꯐꯖꯈ꯭ꯔꯦ ꯃꯥꯒꯤ ꯁꯥꯡꯕꯒꯤ ꯆꯥꯡꯁꯤꯁꯨ꯫ ꯑꯩꯒꯤꯗꯤ ꯌꯨꯝꯗ ꯂꯩꯕꯒꯤꯗꯤ ꯌꯥꯝ ꯀꯥꯟꯅꯔꯦ, ꯃꯄꯥꯟꯗ ꯊꯣꯛꯄꯩꯗꯤ ꯅꯠꯇꯦꯀꯣ, ꯌꯨꯝꯗ ꯂꯩꯕꯒꯤꯗꯤ ꯑꯩꯉꯣꯟꯗ ꯌꯥꯝ ꯀꯝꯐꯣꯔꯇꯦꯕꯜ ꯑꯣꯏꯔꯦ꯫ ꯑꯗꯣ ꯃꯌꯥꯝꯅ ꯄꯥꯝꯕꯤꯔꯒꯗꯤ ꯁꯤꯁꯨ ꯑꯣꯔꯗꯔ ꯇꯧꯁꯟꯕꯤꯌꯣ, ꯌꯥꯝ ꯍꯣꯡꯕꯅꯦ꯫ ꯁꯤꯗꯤ ꯌꯥꯝ ꯍꯣꯡꯕꯅꯦ, ꯁꯤꯗꯤ ꯑꯣꯟ 400 ꯑꯟꯗꯔꯗ ꯂꯩꯕꯅꯦꯕꯀꯣ꯫ ꯇꯣꯞ ꯑꯃ ꯂꯩꯗꯣꯏ ꯁꯔꯨꯛ ꯁꯤꯁꯦ ꯂꯩꯔꯀꯥꯟꯗ ꯌꯨꯝꯗ ꯁꯤꯖꯤꯟꯅꯕꯒꯤ ꯁꯦꯠꯄꯗ ꯑꯩꯉꯣꯟꯗ ꯀꯥꯟꯅꯔꯦꯅ, ꯑꯗꯨꯗꯨꯒꯤꯗꯃꯛꯇ ꯑꯩꯅ ꯁꯤꯁꯦ ꯂꯧꯕꯅꯦ꯫ ꯑꯗꯨꯒ ꯁꯤꯁꯦ ꯂꯧꯔꯕ ꯃꯇꯨꯡꯗ ꯁꯤꯁꯦ ꯑꯃꯨꯛ ꯎꯔꯛꯇꯅ ꯁꯤꯁꯦ ꯐꯖꯃꯟꯒꯤꯅ ꯑꯅꯤꯁꯦ ꯂꯧꯖꯕꯅꯦꯕꯀꯣ꯫ ꯑꯩꯅ ꯂꯥꯁ ꯑꯣꯏꯅ ꯑꯩꯅ ꯂꯧꯔꯤꯕ ꯄ꯭ꯔꯣꯗꯛꯁꯦ ꯁꯤꯁꯦ ꯌꯦꯡꯉꯣ꯫ ꯁꯤꯒꯤ ꯐꯨꯔꯤꯠꯁꯦ ꯌꯦꯡꯉꯣ, ꯁꯤꯒꯤ ꯐꯨꯔꯤꯠꯁꯦ ꯍꯧꯖꯤꯛꯀꯥꯟꯗꯤ ꯅꯨꯄꯤ ꯃꯆꯥꯅ ꯐꯅꯦꯛ ꯃꯊꯛꯇ ꯁꯦꯠꯂꯁꯨ, ꯀꯨꯔꯇꯥ ꯃꯊꯛꯇ ꯁꯦꯠꯂꯁꯨ, ꯑꯦꯅꯤ ꯃꯑꯣꯡꯗ ꯁꯦꯠꯄ ꯌꯥꯏꯅꯀꯣ꯫ ꯍꯥꯏꯗꯤ ꯃꯧꯅꯁꯨ ꯁꯦꯠꯄ ꯌꯥꯏꯗ, ꯂꯩꯁꯥꯕꯤꯅꯁꯨ ꯁꯦꯠꯄ ꯌꯥꯏ, ꯅꯨꯄꯤ ꯃꯆꯥꯇ ꯅꯠꯇꯦꯗ꯫ ꯑꯗꯣ ꯃꯥꯒꯤ ꯐꯖꯕꯒꯤ ꯑꯩꯅ ꯂꯧꯕ ꯍꯥꯏꯕꯗꯤ ꯍꯣꯡꯉꯦꯕ ꯌꯥꯝꯅ꯫ ꯁꯤꯁꯦ ꯀꯣꯝꯕꯣ ꯑꯣꯏꯅ ꯂꯥꯛꯄꯅꯦꯕꯀꯣ꯫ ꯁꯤ ꯌꯦꯜꯂꯣꯁꯤꯗꯤ ꯑꯩꯅ ꯁꯦꯠꯂꯕꯅꯤꯅ ꯁꯤꯒꯤ ꯀꯩꯅꯣꯁꯦ ꯑꯣꯏꯅ ꯎꯠꯂꯛꯑꯒꯦ, ꯕ꯭ꯂꯦꯛ ꯀꯂꯔꯁꯦ꯫ ꯁꯤꯁꯦ ꯑꯅꯤꯁꯦ ꯀꯣꯝꯕꯣꯅꯦꯕꯀꯣ, ꯑꯟꯗꯔ 500ꯀꯤ ꯃꯅꯨꯡꯗ꯫ ꯑꯗꯨꯒ ꯃꯥꯒꯤ ꯁꯤꯗꯩꯁꯤꯒ ꯄ꯭ꯔꯤꯟ ꯇꯧꯔꯤꯁꯦ ꯌꯥꯝ ꯁꯥꯊꯤꯅ ꯐꯖꯕ ꯍꯥꯏꯇꯥꯔꯦ꯫ ꯍꯥꯏꯗꯤ ꯑꯦꯝꯕ꯭ꯔꯣꯏꯗꯔꯤ ꯂꯣꯜꯂꯤꯅꯦꯕ, ꯀꯩꯅꯣ ꯅꯠꯇꯦꯕ, ꯄ꯭ꯔꯤꯟꯠ ꯅꯠꯇꯦꯕ ꯁꯦ, ꯎꯔꯕ? ꯄ꯭ꯔꯤꯟꯠ ꯅꯠꯇꯦ꯫ ꯃꯉꯛꯁꯝꯗ ꯀꯤꯁꯤ ꯑꯃ ꯌꯥꯎꯋꯦ, ꯃꯈꯨꯗꯥꯡꯗꯁꯨ ꯀꯤꯁꯤ ꯌꯥꯎꯋꯦ, ꯑꯗꯨꯒ ꯁꯣꯟꯗꯁꯨ ꯀꯤꯁꯤ ꯌꯥꯎꯋꯦ꯫ ꯑꯗꯣ ꯑꯩ ꯀꯤꯁꯤꯁꯦ ꯄꯥꯝꯗꯦ, ꯊꯥꯗꯠꯈꯤꯗ꯭ꯔꯣꯕꯅꯤ, ꯁꯣꯟꯒꯤꯗꯤ ꯊꯥꯗꯠꯈ꯭ꯔꯕꯅꯤ꯫ ꯑꯩ ꯁꯤ ꯊꯥꯗꯠꯈꯤꯗ꯭ꯔꯣꯕꯅꯤ, ꯑꯩ ꯇꯜꯂꯦ ꯖꯣꯟ ꯖꯣꯟ ꯁꯦꯠꯄꯁꯦ꯫ ꯑꯗꯣ ꯁꯤꯗ ꯂꯩꯔꯦ, ꯐ꯭ꯂꯣꯛ ꯃꯆꯥꯒꯤ ꯇꯥꯏꯞꯅꯦꯕꯀꯣ꯫ ꯐꯅꯦꯛ ꯃꯊꯛꯇ ꯁꯦꯠꯂꯁꯨ ꯌꯥꯔꯦ, ꯑꯗꯨꯒ ꯀꯨꯔꯇꯥ ꯃꯊꯛꯇ, ꯖꯤꯟꯁ ꯄꯦꯟ ꯃꯊꯛꯇ, ꯅꯪ ꯅꯪꯒꯤ ꯁꯦꯠꯅꯤꯡꯕ ꯃꯑꯣꯡꯗ ꯁꯦꯠꯄꯗ ꯌꯥꯝ ꯅꯨꯡꯉꯥꯏꯗ꯭ꯔꯣꯕꯅꯤ꯫ ꯑꯗꯣ ꯁꯤꯗ ꯑꯃ ꯂꯩꯔꯦ, ꯁꯤꯁꯦ ꯀꯣꯝꯕꯣꯗ ꯂꯧꯕꯅꯤ, ꯌꯦꯜꯂꯣ ꯑꯃꯒ ꯕ꯭ꯂꯦꯛ ꯑꯃꯒ ꯑꯅꯤꯁꯦ ꯁꯨꯃꯥꯏꯅ ꯂꯧꯖꯕꯅꯤ꯫ ꯑꯗꯨꯅꯤ ꯃꯌꯥꯝ, ꯉꯁꯤꯒꯤ ꯚꯤꯗꯤꯑꯣ ꯃꯤꯁꯣꯒꯤ ꯃꯇꯥꯡꯗ ꯀꯔꯤꯒꯨꯝꯕ ꯈꯔ ꯍꯥꯏꯖꯔꯝꯒꯦ꯫ ꯃꯤꯁꯣ ꯍꯥꯏꯔꯤꯁꯦ ꯑꯩꯈꯣꯏ ꯏꯟꯗꯤꯌꯥꯒꯤ ꯇꯣꯞ ꯀ꯭ꯋꯥꯂꯤꯇꯤ ꯄ꯭ꯔꯣꯗꯛ ꯂꯣꯋꯦꯁ ꯄ꯭ꯔꯥꯏꯁꯇ ꯄꯤꯕ ꯑꯦꯞ ꯑꯃꯅꯦꯕꯀꯣ꯫ ꯁꯤꯒ 1 ꯀꯔꯣꯔ ꯃꯊꯛꯇ ꯃꯤ ꯇ꯭ꯔꯁ ꯇꯧꯅꯔꯤꯅꯦꯕꯀꯣ꯫ ꯁꯤꯗꯒꯤ ꯑꯣꯔꯗꯔ ꯇꯧꯁꯟꯕꯤꯌꯨ ꯊꯥꯖꯕꯤꯔꯒ꯫ ꯑꯗꯣ ꯀꯃꯥꯏꯅ ꯑꯣꯔꯗꯔ ꯇꯧꯅꯤ ꯍꯥꯏꯕꯗꯣ ꯇꯥꯛꯆꯔꯛꯀꯦ꯫ ꯑꯍꯥꯟꯕꯗ ꯅꯣꯏꯅ ꯇꯧꯗꯣꯏꯁꯦ, ꯅꯪꯅ ꯄꯥꯝꯖꯕ ꯄ꯭ꯔꯣꯗꯛꯇꯣ ꯁꯦꯂꯦꯛ ꯇꯧꯔꯅꯤ, ꯑꯗꯨꯒ ꯅꯪꯅ ꯑꯄꯥꯝꯕ ꯄ꯭ꯔꯣꯗꯛꯇꯣ ꯑꯗꯨꯗꯨꯒꯤ ꯑꯍꯥꯟꯕꯗ ꯁꯥꯏꯖ ꯁꯦꯂꯦꯛ ꯇꯧꯔꯅꯤ꯫ ꯑꯗꯨ ꯂꯣꯏꯔꯕ ꯃꯇꯨꯡꯗ ꯅꯪ ꯀꯥꯔꯠꯇ ꯑꯃꯨꯛ ꯆꯪꯕꯤꯔꯅꯤ, ꯑꯗꯨꯒ ꯑꯗꯨꯝ ꯀꯟꯇꯤꯅ꯭ꯌꯨ ꯇꯧꯔꯒ ꯑꯣꯔꯗꯔ ꯇꯧꯔꯦ꯫ ꯃꯌꯥꯝ, ꯑꯩꯒꯤ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯁꯦꯌꯔ, ꯁꯕꯁꯀ꯭ꯔꯥꯏꯕ, ꯀꯣꯃꯦꯟ ꯇꯧꯕ ꯀꯥꯎꯕꯤꯔꯛꯀꯅꯨ꯫ ꯑꯍꯥꯟꯕꯗ ꯑꯩꯒꯤ ꯁꯥꯏꯖꯒꯤ ꯀꯣꯃꯦꯟ ꯌꯥꯝ ꯂꯥꯛꯀꯅꯦꯅ ꯈꯜꯂꯦ, ꯑꯗꯣ ꯂꯥꯛꯍꯟꯕꯤꯔꯣ ꯐꯖ ꯐꯖꯕ ꯃꯑꯣꯡꯗ꯫ ꯑꯗꯣ ꯍꯧꯖꯤꯛꯀꯤꯗꯤ ꯁ꯭ꯋꯥꯏꯁꯤꯒ ꯂꯣꯏꯁꯤꯟꯖꯔꯒꯦ ꯃꯌꯥꯝ꯫ ꯕꯥꯏ ꯕꯥꯏ, ꯅꯦꯛꯁ ꯚꯤꯗꯤꯑꯣꯗ ꯑꯃꯨꯛ ꯎꯅꯔꯁꯤ꯫